ꯃꯣꯏ ꯀꯨꯃꯥꯔ ꯒꯥꯠꯀꯁꯦ ꯀꯩꯁꯨ ꯂꯥꯞꯅꯗꯦꯀꯣ ꯍꯣꯏ ꯗꯣꯝꯆꯥ ꯍꯩꯃꯥ ꯅꯪꯕꯨ ꯗꯤꯡꯀꯨ ꯅꯠꯇ꯭ꯔꯅꯦ ꯃꯥꯅꯦ ꯏꯆꯟ ꯅꯠꯇ꯭ꯔꯣ ꯃꯥꯅꯦ ꯅꯪꯁꯨ ꯀꯨꯃꯥꯔ ꯒꯥꯠꯇꯩꯔꯣ ꯃꯥꯅꯦ ꯅꯪ ꯍꯥꯟꯅ ꯈꯪꯗ꯭ꯔꯣ ꯑꯩ ꯀꯨꯃꯥꯔ ꯒꯥꯠꯇꯒꯤꯅꯦꯁꯦ ꯀꯥꯏ ꯆꯠꯇꯣꯏꯅꯣ ꯅꯈꯣꯏꯕꯣ ꯁꯔꯖꯨ ꯁꯤꯡ ꯍꯥꯏꯕꯗꯣ ꯑꯗꯨꯗꯅꯦ ꯐꯦꯁꯕꯨꯛ ꯑꯦꯀꯥꯎꯟ ꯑꯃꯠꯇ ꯍꯥꯡꯍꯟꯒꯦ ꯂꯥꯛꯏꯅꯦ ꯑꯩꯈꯣꯏ ꯁꯤꯒꯤ ꯏꯆꯥꯅꯨꯄꯤꯁꯦ ꯁꯤꯒꯤꯁꯨꯅꯦ 5K ꯍꯦꯜꯂꯦꯕ ꯑꯗꯣ ꯃꯥꯒꯤꯁꯨꯅꯦ ꯑꯦꯀꯥꯎꯟ ꯑꯃꯠꯇ ꯍꯥꯡꯍꯟꯒꯦ ꯇꯧꯕ ꯑꯣ ꯁꯟꯖꯨ ꯌꯥꯝ ꯍꯩꯕꯅꯦ ꯃꯅꯤꯄꯨꯔꯗꯒꯤ ꯐꯥꯎꯕꯅꯦ ꯐꯦꯁꯕꯨꯛ ꯑꯦꯀꯥꯎꯟ ꯌꯥꯗꯕꯁꯤꯡꯗꯣ ꯐꯣꯟ ꯇꯧꯔꯛꯑꯒ ꯁꯔꯖꯨꯅ ꯁꯦꯝꯃꯦ ꯍꯥꯏꯕ ꯄꯥꯎ ꯌꯥꯝ ꯇꯥꯏꯌꯦ ꯉꯍꯥꯟꯋꯥꯏꯗꯒꯤ ꯗꯤꯡꯀꯨꯁꯦ ꯑꯩꯅ ꯌꯥꯝ ꯉꯥꯎꯖꯔꯛꯄꯅꯦ ꯗꯤꯡꯀꯨꯁꯦ ꯃꯥꯁꯤꯅ ꯀꯅꯥꯅꯣ ꯍꯩꯃꯥ ꯑꯩꯈꯣꯏ ꯏꯆꯥꯁꯤꯡꯅꯦ ꯌꯥꯝ ꯑꯉꯥꯡꯅꯦ ꯍꯟꯗꯛ ꯈꯛꯇ 10 ꯊꯥꯔꯤꯅꯦ ꯑꯗꯣ ꯑꯩꯈꯣꯏ ꯏꯆꯦꯅꯅꯦ ꯃꯥꯒꯤ ꯐꯣꯟ ꯑꯃ ꯂꯩꯕꯤꯌꯦꯕ ꯐꯦꯁꯕꯨꯛ ꯑꯦꯀꯥꯎꯟꯗꯅꯦ ꯐ꯭ꯔꯦꯟ ꯔꯤꯀ꯭ꯋꯦꯁ ꯂꯥꯡꯃꯟꯗꯅꯅꯦ 5K ꯍꯦꯟꯗꯣꯛꯈ꯭ꯔꯦ ꯑꯗꯣ ꯐꯦꯁꯕꯨꯛꯇꯒꯤ ꯁꯦꯜ ꯐꯪꯉꯤ ꯍꯥꯏꯅꯩꯗꯅ 마기수네 살주다 아이기게 마기가 숨영한 게라이네 ꯌꯥꯝ ꯐꯕꯅꯦ ꯁꯦꯝꯍꯜꯂꯣ ꯑꯩꯒꯤꯁꯨ ꯃꯥꯅ ꯉꯍꯥꯟ ꯁꯦꯝꯕꯤꯔꯤꯅꯦ 딩구 아두디 ꯅꯪꯒꯤ ꯐꯣꯟ ꯅꯝꯕꯔ ꯄꯤꯔꯝꯃꯨꯗꯅ ꯑꯣ ꯄꯤꯒꯦ 하이로 93 66 ꯗꯣꯝꯆꯥ 02 ꯂꯧꯗ꯭ꯔꯁꯨ ꯌꯥꯔꯗꯨꯕꯨ 45 03 ꯍꯣꯔꯦꯟ ꯅꯨꯃꯤꯗꯥꯡ ꯐꯣꯟ ꯇꯧꯔꯛꯄꯗꯤ ꯀꯥꯎꯅꯤꯀꯣ 소이데나 따홀랄게 ꯑꯗꯨꯗꯤ ꯆꯠꯂꯨꯈꯤꯒꯦ ꯗꯣꯝꯆꯥꯁꯤꯃ 해 ꯇꯟꯗ ꯁꯥꯗꯅ 아비 나오는 치마 빵가노 허지간디네 폰기 맞답니다네 카이를 놓이래 러 자실러